ꯁꯤ ꯄꯣꯔꯣꯝ ꯑꯣꯏ ꯃꯥꯜꯂꯦ꯫ টমেটো কত? 10 টাকা? ꯍꯣꯡꯉꯦꯅꯦ꯫ ꯄꯨꯝꯅꯃꯛ ꯂꯨꯄꯥ 10 10 ꯑꯣꯏꯔꯝꯃꯅꯤ꯫ ꯁꯤꯡꯁꯦ ꯀꯌꯥꯅꯣ? ꯀꯦꯖꯤꯗ ꯀꯌꯥ ꯍꯥꯏꯕ? 60꯫ ꯃꯅꯨꯡ ꯆꯪꯉꯨꯈꯤꯁꯤꯗꯣ ꯂꯧꯅꯕ ꯍꯣꯔꯦꯟ ꯊꯣꯔꯛꯄꯗ꯫ ꯂꯧꯔꯁꯤ ꯁꯨꯝ꯫ ꯃꯅꯝ ꯅꯝꯕ꯭ꯔꯥ ꯌꯦꯡꯉꯨ꯫ ꯃꯅꯝ ꯅꯝꯕ꯭ꯔꯥ ꯌꯦꯡꯉꯨ꯫ ꯅꯝꯃꯤ, ꯅꯝꯃꯤ꯫ ꯃꯔꯤꯗ ꯍꯥꯏ ꯃꯥꯏꯗꯣ꯫ ꯙꯅꯤꯌꯥꯁꯦ ꯈꯨꯐꯖ ꯑꯃꯅꯤꯅꯦ꯫ ꯑꯗꯣ 30꯫ ꯑꯩꯈꯣꯏ ꯑꯥꯗꯅ ꯂꯨꯄꯥ 40 ꯇꯤꯜꯍꯧꯗꯣ꯫ পেঁয়াজ কত? ꯃꯥꯟꯅꯩ꯫ ꯑꯥꯗ꯫ ꯁꯤ ꯂꯧꯔꯁꯤꯔꯥ? ꯑꯁꯪꯕꯁꯨ ꯈꯔ ꯌꯥꯎꯏꯁꯤꯅ ꯀꯨꯏꯅ ꯊꯝꯕ ꯌꯥꯅꯤ, ꯑꯀꯟꯕ꯫ ꯂꯧꯔꯁꯤ, ꯀꯦꯖꯤ 2ꯈꯛ ꯂꯧꯔꯅꯤ꯫ ꯀꯦꯖꯤ 4ꯒ ꯂꯧꯔꯣ꯫ ꯃꯔꯤꯗ 60 ꯍꯥꯏꯔꯒ꯫ 10 ꯍꯥꯏꯅꯤꯅꯦ ꯀꯦꯖꯤꯗ꯫ ꯃꯔꯤꯗ 60 ꯍꯥꯏꯕꯨ ꯀꯩꯅꯣꯅꯦ? 30꯫ ꯑꯅꯤꯗ 15꯫ 4 কিলো 30 টাকা রাখো না। হ্যাঁ? দেখো বা। ꯃꯌꯥꯝ, ꯇꯣꯃꯦꯇꯣ ꯈꯨꯍꯣꯡ ꯑꯃ, ꯂꯨꯄꯥ 10 ꯍꯥꯏ ꯀꯦꯖꯤꯗ꯫ বহুত ছোট ছোট। ꯈꯤꯇꯪ ꯑꯁꯪ ꯑꯁꯪꯕ ꯈꯔ ꯀꯨꯏꯅ ꯊꯝ ꯌꯥꯅꯕ꯫ ꯐꯥꯏꯕꯣꯛ ꯑꯣꯏ ꯃꯥꯜꯂꯦ꯫ ꯑꯀꯟ ꯑꯀꯟꯕꯗꯣ꯫ ꯑꯃꯨꯟꯕꯁꯨ ꯑꯗꯨꯝ ꯈꯔ ꯍꯥꯞꯄꯨ꯫ ꯀꯌꯥ ꯂꯧꯗꯣꯏꯅꯣ? ꯀꯤꯂꯣ 2ꯈꯛ? ꯍꯣꯔꯦꯟ ꯀꯤꯂꯣ 2ꯔ 3ꯔ ꯇꯣꯃꯦꯇꯣꯗ ꯆꯥꯔ ꯂꯣꯏꯔꯦ꯫ ꯐꯖꯅ ꯄꯦꯟꯅ ꯍꯣꯡꯉꯤꯉꯩꯁꯤꯗ꯫ ꯑꯍꯨꯝꯈꯛꯂ ꯀꯩꯅꯣ ꯂꯧꯔꯁꯤ꯫ ꯑꯩꯈꯣꯏ ꯑꯥꯗꯅ ꯀꯌꯥ ꯄꯤ ꯇꯣꯃꯦꯇꯣꯁꯦ? ꯀꯤꯂꯣ 3ꯈꯛꯂ ꯀꯩꯅꯣ ꯂꯧꯔꯁꯤ ꯑꯗꯨꯒ꯫ ꯉꯥꯏꯇꯁꯨ ꯂꯥꯛꯀꯅꯤ꯫ ꯃꯃꯥꯡꯒꯤ ꯂꯧꯕꯗꯨꯁꯨ ꯂꯩ꯫ ꯑꯃ ꯑꯅꯤꯗꯪ ꯉꯥꯏꯍꯧꯔꯦꯕ꯫ ꯀꯌꯥꯝ ꯀꯨꯏꯅ ꯆꯥꯏꯅꯣ ꯁꯤꯅ? ꯀꯤꯂꯣ 3 ꯅꯠꯇ꯭ꯔꯣ? ꯑꯁꯪꯕꯁꯤꯡꯗꯨꯁꯨ ꯍꯥꯞꯆꯜꯂꯨ, ꯍꯣꯔꯦꯟ ꯏꯔꯣꯟ ꯆꯥꯕ ꯌꯥꯅꯤ꯫ ꯑꯂꯨꯒ ꯏꯔꯣꯟꯁꯤ꯫ ꯕꯖꯥꯔ ꯌꯥꯝ ꯅꯨꯡꯉꯥꯏꯔꯤ꯫ ꯀꯔꯣꯟ ꯑꯈꯥꯕꯤ ꯂꯧꯁꯤꯔꯥ? ꯀꯔꯣꯟ ꯑꯈꯥꯕꯤꯁꯦ? ꯀꯔꯣꯟ ꯑꯈꯥꯕꯤꯁꯦ ꯀꯌꯥꯅꯣ? কেৰেলা কত? এ? ꯐꯕ꯭ꯔꯣ ꯁꯦ? ꯑꯦ? ꯐꯩꯌꯦꯕ꯫ ꯀꯤꯂꯣ 1 ꯂꯧꯔꯣꯏ, ꯀꯩꯗꯧꯗꯣꯏꯅꯣ? ꯀꯤꯂꯣ 1 ꯂꯧꯔ ꯀꯩꯗꯧꯗꯣꯏꯅꯣꯕ? ꯌꯥꯝꯒꯅꯦꯕ꯫ ꯑꯙꯥ ꯀꯤꯂꯣ ꯈꯛ ꯂꯧꯔꯅꯤ꯫ ꯉꯥꯜꯂ ꯆꯥꯕꯒꯤ꯫ ꯕꯟꯗꯥ ꯀꯣꯕꯤꯁꯦ ꯂꯣꯏꯁꯜꯂꯛꯑꯦ, ꯁꯤꯇ ꯉꯥꯏꯔꯦ꯫ ꯅꯪꯅ ꯇꯥꯏꯠ ꯑꯣꯏꯕ꯭ꯔꯣ? ꯑꯁꯤ ꯑꯥꯂꯨꯁꯦ ꯈꯤꯇꯪ ꯂꯧꯁꯤꯔꯥ ꯏꯔꯣꯟ ꯆꯥꯕꯒꯤ? 30 টাকা করো না আলুটা। 1 কিলো ꯂꯩꯃꯨ꯫ ꯃꯔꯨꯝꯕꯨꯗꯤ ꯆꯪꯉꯤ, ꯑꯗꯨꯝ ꯃꯔꯨꯝꯁꯦ ꯀꯩꯅꯣ ꯇꯧ, ꯐꯖꯕꯗꯣ ꯋꯥꯠꯂꯦꯕ꯫ ꯃꯨꯜꯂꯤꯕ ꯌꯣꯡꯆꯥꯛꯁꯤꯕꯨ ꯍꯧꯖꯤꯛ ꯌꯣꯡꯆꯥꯛ ꯀꯌꯥ ꯍꯥꯏꯅꯣ ꯁꯦ? ꯁꯤ ꯃꯁꯤꯡ ꯀꯌꯥꯅꯣ ꯌꯦꯡꯒꯦ, ꯏꯆꯦ, ꯅꯦꯅꯦ ꯍꯥꯞꯀꯦꯕꯀꯣ꯫ 30 ꯄꯤꯌꯨ, 100ꯒꯤ꯫ ꯑꯗꯨꯗꯤ ꯄꯨꯔꯥ ꯌꯣꯡꯆꯥꯛ ꯐ꯭ꯔꯤꯗ ꯐꯪꯅꯔꯦ꯫ ꯌꯣꯡꯆꯥꯛ ꯍꯣꯡꯕ ꯃꯇꯝꯅꯤꯅꯦ ꯍꯧꯖꯤꯛ, ꯌꯥꯎꯁꯪ ꯃꯃꯥꯡ, ꯁꯖꯤꯕꯨ ꯃꯃꯥꯡ꯫ ꯑꯔꯣꯕꯗꯣ ꯍꯥꯞꯄꯛꯑꯣ ꯈꯔ꯫ ꯑꯗꯨꯗꯣ ꯀꯌꯥ? ꯁꯨꯃꯥꯏꯅ ꯑꯂꯣꯕꯁꯦ ꯑꯣꯏꯔꯁꯨ ꯌꯥꯏꯕ, ꯁꯤ ꯑꯀꯪꯕꯁꯦ꯫ ꯑꯀꯪꯕꯁꯦ ꯈꯔ ꯍꯥꯞꯄꯛꯑꯣꯕ꯫ ꯀꯦꯞꯁꯤꯀꯝꯁꯦ ꯀꯌꯥꯝ ꯐꯖꯩꯅꯣ ꯌꯦꯡꯉꯨ ꯃꯌꯥꯝ꯫ ꯏꯆꯥ ꯅꯤꯄꯥ ꯍꯩꯅꯗꯦ, ꯂꯧꯔꯔꯣꯏꯒꯦ꯫ ꯑꯩꯗꯤ ꯄꯥꯝꯃꯤ ꯁꯤꯁꯦ꯫ ꯆꯥꯅꯤꯡꯕ꯭ꯔꯥ ꯀꯦꯞꯁꯤꯀꯝꯁꯦ? ꯅꯣꯏ ꯌꯥꯝ ꯄꯥꯝꯗꯦ꯫ ꯏꯔꯣꯝꯕ ꯍꯥꯏ, ꯕꯣꯔꯥ ꯆꯥꯕꯒꯤ꯫ ꯃꯨꯅꯨꯁꯨ ꯀꯌꯥ ꯄꯥꯝꯗꯦ ꯁꯤꯁꯦ꯫ ꯇꯣꯛꯑꯣ, ꯂꯧꯔꯔꯣꯏꯁꯦ꯫ ꯂꯨꯄꯥ 60ꯗꯒꯤ ꯑꯃꯨꯛ 50, 50ꯗꯒꯤ ꯑꯃꯨꯛ 40 ꯍꯥꯏ꯫ বিটৰুট কত ক'লে? ꯐ꯭ꯔꯦꯁꯇꯤ ꯑꯣꯏꯕ ꯋꯥꯠ ꯃꯥꯜꯂꯦ꯫ ꯑꯣꯏ ꯃꯥꯜꯂꯦꯗ ꯁꯦ꯫ ꯏꯟꯖꯥꯡ ꯅꯥꯄꯤꯁꯤꯡꯁꯦ ꯂꯣꯏꯁꯜꯂꯛꯑꯦꯕ꯫ ꯇꯧꯗ꯭ꯔꯦ꯫ ꯃꯤ ꯈꯨꯇꯤꯟꯁꯦ ꯌꯦꯡꯉꯨ꯫ ꯑꯥꯎꯂꯤꯌꯥꯒꯤ ꯕꯖꯥꯔꯅꯤ ꯁꯤꯁꯦ꯫ ꯂꯩꯅꯔꯤ꯫ ꯆꯥꯎꯋꯤ ꯕꯖꯥꯔ ꯌꯥꯝꯅ꯫ ꯇꯤꯜꯍꯧꯁꯦ ꯑꯍꯥꯎꯕ ꯇꯤꯜꯍꯧꯅꯤ꯫ ꯈ꯭ꯋꯥꯏ ꯃꯨꯔꯩꯅꯕ ꯇꯤꯜꯍꯧꯗꯣ ꯍꯥꯎꯕꯅꯤ꯫ ꯅꯪ ꯁꯨꯝ ꯈꯜꯂꯣ꯫ ꯃꯆꯥ ꯌꯥꯎꯏꯌꯦ꯫ ꯑꯁꯥꯡꯕꯁꯤꯁꯨ ꯁꯨꯝ ꯈꯟꯖꯜꯂꯨ, ꯀꯩꯝ ꯀꯥꯏꯗꯦ꯫ 2 কিলো 50 করো না। হা? ꯆꯥꯎꯋꯤ ꯌꯥꯝꯅ꯫ ꯈꯨꯆꯥꯎ ꯑꯃꯅꯤ꯫ ꯌꯨꯝꯗ ꯆꯥꯕ ꯆꯪꯕ ꯄꯣꯠꯅꯤꯅ꯫ ꯅꯣꯡꯃꯗ ꯀꯤꯂꯣ ꯑꯃ ꯆꯥꯔꯗꯤ ꯂꯣꯏꯔꯦ꯫ ꯇꯤꯜꯍꯧ ꯐꯥꯏꯔꯅꯤ ꯇꯧꯔꯤꯁꯦ꯫ ꯎꯗꯦ ꯕꯣꯆꯥꯁꯦ꯫ ꯑꯣꯏ, ꯕꯣꯆꯣꯕꯤ! ꯄꯩꯁꯥ ꯄꯥꯏꯕ꯫ ꯎꯗꯦ꯫ ꯀꯥꯞꯁꯟꯒꯦ꯫ ꯀꯧꯕ ꯇꯥꯗꯦ ꯅꯪ꯫ ꯑꯗ ꯂꯩ꯫ ꯕ꯭ꯂꯣꯛ ꯁꯦꯝꯃꯛꯏꯅꯤ ꯃꯇꯦꯛ ꯈꯔ꯫ ꯍꯣꯏ, ꯃꯥꯏ ꯐꯠꯇꯕꯁꯨ ꯍꯦꯟꯅ ꯐꯖꯕ ꯂꯩꯍꯧꯕꯅꯤ꯫ ꯃꯔꯤꯗ ꯂꯨꯄꯥ 20꯫ ꯙꯅꯤꯌꯥ꯫ ꯀꯌꯥ ꯍꯥꯏꯕ? ꯑꯍꯨꯝꯗ তিনটা 20, পাঁচটা 20 দাও না। ꯃꯔꯤꯗ꯫ ꯙꯅꯤꯌꯥ ꯃꯔꯤꯗ ꯂꯨꯄꯥ 20꯫ ꯃꯅꯝ ꯅꯨꯡꯁꯤ ꯌꯥꯝꯅ ꯂꯣꯀꯦꯜꯒꯤ꯫ রসুন কত? 120 টাকা। ꯕꯣꯔꯤꯁꯥ ꯃꯇꯝ ꯌꯧꯔꯛꯄꯗꯗꯤ ꯁꯕꯖꯤ ꯇꯥꯡꯗꯣꯏ ꯃꯌꯥꯝꯁꯦ ꯎꯕꯗ ꯇꯜꯂꯦ꯫ ꯍꯧꯖꯤꯛꯅ ꯍꯣꯡꯉꯤꯁꯨ꯫ ꯆꯅꯝꯁꯨ ꯐꯖꯩ꯫ ꯃꯥꯏ ꯆꯅꯝ꯫ রসুন 120, পাওয়া 50। ꯁꯤꯡ ꯀꯌꯥꯅꯣ? ꯕꯖꯥꯔ ꯂꯣꯏꯔꯦ ꯃꯌꯥꯝ, ꯁꯕꯖꯤ ꯕꯖꯥꯔ ꯂꯣꯏꯔꯦ꯫ ꯃꯣꯏ ꯏꯗꯀꯤ ꯗ꯭ꯔꯦꯁ ꯂꯩꯅꯔꯤ꯫ ꯀꯩ ꯌꯦꯡ ꯆꯠꯂꯤꯕ? ꯑꯩ ꯉꯔꯥꯡ ꯊꯥꯈꯤꯕꯗꯣ ꯈꯪꯕ꯭ꯔꯥ, ꯇꯔꯕꯨꯖꯇꯣ? ꯃꯣꯏꯁꯦ ꯏꯗꯀꯤ ꯕꯖꯥꯔ ꯇꯧꯅꯔꯤ, ꯗ꯭ꯔꯦꯁ ꯂꯩꯅꯔꯤ꯫ ꯁꯕꯖꯤ ꯕꯖꯥꯔ ꯍꯜꯂꯛꯑꯦ ꯃꯌꯥꯝ꯫ ꯁꯤꯗ ꯂꯩꯔꯦ ꯌꯣꯡꯆꯥꯛ꯫ ꯌꯣꯡꯆꯥꯛ ꯂꯩꯔꯦ꯫ ꯁꯤꯗꯅ ꯇꯣꯃꯦꯇꯣ꯫ ꯇꯣꯃꯦꯇꯣꯁꯦ ꯀꯦꯖꯤ 3꯫ ꯁꯤꯁꯤꯅ ꯀꯩꯅꯣꯅꯤ, ꯑꯥꯂꯨ ꯃꯆꯥ꯫ ꯏꯔꯣꯝꯕ ꯆꯥꯕꯒꯤ ꯑꯥꯂꯨꯁꯦ, ꯁꯤꯁꯦ ꯀꯦꯖꯤ 1ꯈꯛ ꯂꯧꯔꯦ꯫ ꯁꯤ ꯂꯧꯊꯣꯛꯑꯔꯣꯏꯒꯦ꯫ ꯏꯔꯣꯝꯕ ꯆꯥꯕꯗꯗꯤ ꯁꯤ ꯑꯥꯂꯨꯁꯤꯅ ꯍꯥꯎꯋꯦ꯫ ꯑꯗꯒꯤ ꯁꯤꯁꯤꯅ ꯐꯗꯤꯒꯣꯝ ꯃꯔꯤꯁꯤꯒ ꯂꯨꯄꯥ 20 ꯍꯥꯏ꯫ ꯃꯅꯝ ꯌꯥꯝ ꯅꯨꯡꯁꯤ ꯂꯣꯀꯦꯜꯒꯤ꯫ ꯑꯗꯨꯗꯒꯤ ꯁꯤꯒꯤ ꯀꯣꯕꯤꯁꯦ ꯆꯥꯒꯦꯅ ꯂꯧꯔꯛꯏꯅꯤ, ꯂꯨꯄꯥ 20꯫ ꯏꯁꯤꯡꯒ ꯆꯅꯝꯒ ꯂꯩꯔꯦ꯫ ꯑꯗꯨꯒꯩ ꯃꯣꯔꯣꯛ ꯑꯇꯦꯛꯄ, ꯃꯣꯔꯣꯛ ꯑꯇꯦꯛꯄꯅꯤ ꯁꯤꯅ ꯑꯙꯥ ꯀꯦꯖꯤ꯫ ꯀꯗꯥꯏꯅꯣ ꯃꯆꯤꯟꯁꯦ? ꯀꯥꯔꯣꯟ ꯑꯈꯥꯕꯤ, ꯀꯥꯔꯣꯟ ꯑꯈꯥꯕꯤ꯫ ꯇꯤꯜꯍꯧꯁꯤꯗꯤ ꯃꯆꯤꯟꯁꯦ ꯀꯤꯁꯜꯂꯛꯇ꯭ꯔ ꯃꯥꯜꯂꯦ꯫ ꯇꯤꯜꯍꯧꯁꯦ ꯀꯦꯖꯤ 2 ꯅꯠꯇ꯭ꯔꯥ? ꯇꯤꯜꯍꯧ ꯀꯦꯖꯤ 2, ꯑꯗꯩꯗꯤ ꯕꯤꯠꯔꯨꯠ ꯀꯦꯖꯤ 1꯫ ꯁꯤꯒꯅ ꯕꯟꯗꯥ ꯀꯣꯕꯤ꯫ ꯂꯣꯏꯁꯤꯜꯂꯛꯄꯒꯤ ꯌꯥꯝ ꯐꯖꯕꯗꯤ ꯋꯥꯠꯂꯦ, ꯐ꯭ꯔꯦꯁ ꯑꯣꯏꯕ ꯋꯥꯠꯂꯦ꯫ ꯑꯗꯨꯁꯨ ꯂꯩꯔꯤꯁꯤꯡꯗꯣ ꯁꯤꯅ ꯈꯔ ꯐꯩ, ꯃꯀꯨ ꯂꯣꯏꯅ ꯈꯣꯛꯇꯣꯛꯄ ꯅꯠꯇꯕ ꯑꯣꯏꯔꯦ ꯍꯧꯖꯤꯛ ꯂꯣꯏꯁꯤꯜꯂꯛꯄꯒꯤ꯫ ꯇꯤꯜꯍꯧꯁꯤꯅꯤ ꯍꯥꯎꯗꯣꯏꯁꯦ, ꯃꯨꯔꯩꯅꯔꯒ ꯆ꯭ꯔꯦꯠ ꯆ꯭ꯔꯦꯠ ꯂꯥꯎꯕꯅꯤ ꯁꯤ ꯇꯤꯜꯍꯧꯁꯦ꯫ ꯌꯣꯡꯆꯥꯛ ꯐꯖꯅ ꯂꯧꯔꯒꯅꯦ꯫ ꯑꯥꯂꯨꯒ ꯇꯣꯃꯦꯇꯣ ꯌꯣꯡꯆꯥꯛ ꯇꯧꯔꯒ ꯐꯖꯅ ꯏꯔꯣꯟ ꯆꯥꯔꯁꯤ, ꯀꯣꯕꯤ ꯄꯣꯠꯅꯝ ꯇꯧꯔꯒ꯫ ꯑꯃ ꯌꯣꯡꯆꯥꯛꯇꯣ ꯑꯆꯥꯔ ꯁꯦꯝꯗꯣꯛꯑꯒꯦ꯫ ꯑꯗꯨ ꯆꯥꯎꯕ ꯑꯃꯗꯨꯅ ꯍꯦꯟꯕꯗ ꯌꯦꯡꯉꯨ꯫ ꯆꯞ ꯃꯥꯟꯅꯅꯤ꯫ ꯁꯤꯁꯨ ꯆꯥꯎꯋꯦ꯫ ꯍꯥ? 25꯫ 25꯫ ꯑꯃ ꯑꯣꯏꯅ ꯄꯤꯔꯛꯇꯣꯏꯅꯤ꯫ ꯂꯨꯄꯥ 100ꯒꯤ꯫ 25ꯁꯤꯒ ꯂꯨꯄꯥ 100ꯒꯤꯅꯤ ꯌꯣꯡꯆꯥꯛꯁꯦ꯫ ꯕꯖꯥꯔ ꯂꯣꯏꯔꯦ ꯃꯌꯥꯝ꯫ ꯍꯌꯦꯡ ꯀꯣꯟꯅꯗꯤ ꯇꯣꯃꯦꯇꯣꯁꯦ ꯕꯣꯔꯤꯁꯥꯗꯗꯤ 100 ꯄꯤꯅꯒ ꯆꯥꯔꯛꯇꯣꯏꯅꯤꯁꯦ꯫ ꯍꯧꯖꯤꯛꯅ ꯂꯨꯄꯥ 10 ꯀꯦꯖꯤꯗ꯫ ꯈꯔꯅꯤ ꯂꯩꯔꯗꯤ ꯀꯤꯂꯣꯗ ꯂꯨꯄꯥ 100ꯅꯦꯅ ꯍꯥꯏꯔꯛꯇ꯭ꯔꯣꯕꯅꯤ ꯇꯣꯃꯦꯇꯣꯁꯦ꯫ ꯋꯥꯎ꯫ ꯈꯥꯏꯔꯣ, ꯈꯥꯏꯔꯣ꯫ ꯃꯌꯥꯝ, ꯍꯧꯖꯤꯛꯇ ꯂꯩꯔꯛꯄ ꯀꯣꯕꯤꯗꯨꯅꯦꯕꯀꯣ꯫ ꯀꯣꯕꯤꯁꯦ ꯀꯩꯅꯣ ꯇꯧꯔꯦ, ꯀꯩꯅꯣ ꯇꯧꯒꯦ ꯇꯧꯔꯤꯅꯤ, ꯌꯣꯡꯆꯥꯛ ꯑꯥꯂꯨ ꯏꯔꯣꯜꯂꯒ ꯁꯤ ꯀꯣꯠ ꯑꯃ ꯆꯥꯒꯦꯅ ꯇꯧꯔꯤꯅꯤ, ꯇꯤꯡꯁꯤꯜꯂꯤꯅꯦ ꯑꯩꯅ꯫ ꯈꯤꯇꯪ ꯄ꯭ꯔꯦꯛ ꯄ꯭ꯔꯦꯛ ꯂꯥꯎꯅꯕꯅ꯫ ꯀꯣꯕꯤꯁꯦ ꯌꯦꯡꯉꯨ, ꯃꯆꯨ ꯀꯣꯛꯊꯔꯛꯏꯁꯦ, ꯅꯤꯝ ꯃꯆꯨ ꯑꯗꯨꯃꯥꯏꯅ ꯇꯧꯈ꯭ꯔꯦ ꯏꯁꯤꯡꯁꯦ, ꯀꯂꯔ ꯀꯣꯛꯊꯔꯛꯏꯁꯦ꯫ ꯉꯥꯏꯍꯥꯛ ꯇꯤꯡꯒꯦ, ꯆꯥꯛ ꯊꯣꯡꯉꯤꯉꯩꯗ ꯁꯤ ꯍꯥꯟꯅ ꯇꯤꯡꯁꯤꯜꯂꯕꯅꯤ ꯃꯌꯥꯝ꯫ ꯑꯗꯨꯒ ꯁꯤꯒꯅ ꯂꯩꯔꯦ, ꯌꯣꯡꯆꯥꯛꯀ ꯑꯥꯂꯨꯒ ꯏꯔꯣꯟꯗꯣꯏꯅꯦꯕꯀꯣ꯫ ꯑꯗꯣ ꯇꯣꯃꯦꯇꯣ ꯑꯅꯤ ꯑꯃꯁꯨ ꯍꯥꯞꯄꯦ꯫ ꯑꯗꯣ ꯉꯥꯔꯤꯅ ꯁꯤꯒ ꯂꯩꯔꯦ꯫ ꯉꯥꯔꯤꯒ ꯑꯗꯩꯗꯤ ꯁꯤꯁꯤꯅ ꯀꯩꯅꯣꯅꯦꯕ, ꯎ ꯃꯣꯔꯣꯛꯅꯦ꯫ ꯎ ꯃꯣꯔꯣꯛꯁꯦ ꯁꯥꯏꯌꯦꯕꯀꯣ, ꯑꯗꯨꯅ ꯃꯀꯣꯛꯀꯤ ꯃꯆꯦꯠꯈꯛ ꯑꯣꯏꯅ ꯍꯥꯞꯄꯦ꯫ ꯑꯗꯩ ꯑꯇꯦꯛꯄ ꯈꯔꯒ, ꯑꯗꯩꯗꯤ ꯁꯤ ꯉꯥꯔꯤꯁꯤꯅ ꯏꯅꯦꯝꯕꯣꯛꯅ ꯁꯨꯔꯒ ꯄꯤꯔꯛꯄꯅꯤ꯫ ꯍꯥꯏꯗꯤ ꯉꯥꯔꯤ ꯀꯨꯞꯁꯨ ꯀꯩꯅꯣꯗꯣ, ꯎꯇꯣꯡꯗ ꯁꯨꯕꯗꯣ, ꯑꯗꯨꯗꯨꯅꯦꯕꯀꯣ꯫ ꯏꯅꯦꯝꯕꯣꯛꯅ ꯄꯤꯔꯛꯄꯅꯤ꯫ ꯁꯤꯁꯤꯅ ꯏꯔꯣꯟꯕ ꯍꯥꯎꯋꯤ ꯌꯥꯝꯅ꯫ ꯁꯤꯁꯦ ꯊꯥꯒꯠꯂꯒꯦ꯫ ꯌꯣꯡꯆꯥꯛꯀ ꯑꯥꯂꯨꯒ, ꯌꯣꯡꯆꯥꯛꯅ ꯑꯃꯨꯛ ꯀꯣꯟꯅ ꯂꯥꯁꯇ ꯂꯧꯔꯒ ꯑꯣꯏꯅ ꯍꯥꯞꯄꯒꯦ꯫ ꯀꯥꯝꯊꯣꯛꯑꯗꯤ ꯍꯣꯔꯦꯟ ꯀꯩꯅꯣ ꯇꯧꯗꯦꯕ, ꯍꯥꯏꯗꯤ ꯃꯨꯜꯂꯒ ꯀꯩꯅꯣ ꯇꯧꯕꯗꯣ, ꯀꯩ ꯍꯥꯏꯅꯤ, ꯃꯨꯟꯕꯗꯣ ꯍꯥꯎꯇꯦꯕꯀꯣ꯫ ꯑꯗꯨ ꯂꯧꯔꯒ ꯏꯔꯣꯟꯕꯅ ꯍꯥꯎꯕ ꯍꯦꯜꯂꯤ꯫ ꯑꯗꯨꯃꯥꯏꯅ ꯇꯧꯔꯒ ꯁꯤꯁꯦ ꯀꯩꯅꯣ ꯇꯧꯔꯅꯤ, ꯀꯥꯝꯊꯣꯛꯑꯅꯤ꯫ ꯌꯣꯡꯆꯥꯛ ꯑꯥꯂꯨ ꯐꯖꯅ ꯏꯔꯣꯜꯂꯒ ꯆꯥꯊꯔꯒꯦ꯫ ꯌꯥꯔꯦ꯫ ꯃꯌꯥꯝ, ꯌꯣꯡꯆꯥꯛꯅ ꯁꯨꯃꯥꯏꯅ ꯂꯧꯔꯦ꯫ ꯒ꯭ꯌꯥꯁꯁꯤꯒ ꯃꯩꯗ ꯂꯧꯔꯗꯤ ꯍꯥꯎꯒꯗꯕ꯫ ꯃꯩ ꯂꯩꯇꯕꯅꯤꯅ ꯁꯨꯃꯥꯏꯅ ꯒ꯭ꯌꯥꯁꯁꯤ ꯑꯗꯨꯝ ꯂꯧꯔꯒ ꯆꯥꯔꯦ꯫ ꯂꯧꯕꯁꯤꯅ ꯍꯥꯎꯕ ꯍꯦꯜꯂꯦꯕ꯫ ꯐꯨꯠꯇꯣꯛꯄꯗꯣ ꯀꯩꯅꯣ ꯇꯧꯏ, ꯍꯣꯔꯦꯟ ꯃꯨꯟꯕ ꯍꯦꯟꯖꯟꯕꯗꯨꯅꯅꯦ ꯍꯥꯎꯕ ꯋꯥꯠꯂꯦꯕ ꯆꯥꯕꯗ꯫ ꯁꯨꯃꯥꯏꯅ ꯈꯤꯇꯪ ꯂꯧꯕꯁꯤꯅ ꯀꯟꯇꯛ ꯀꯟꯇꯛ ꯇꯧꯔꯒ ꯁꯤꯁꯤꯅ ꯍꯥꯎꯕ ꯍꯦꯜꯂꯦ꯫ ꯂꯣꯏꯔꯦ ꯉꯁꯤ ꯂꯧꯔꯛꯄ ꯀꯩꯅꯣꯁꯦ, ꯑꯂꯣꯕ ꯈꯔ ꯌꯥꯎꯏ꯫ ꯃꯃꯥꯡꯗ ꯑꯣꯔꯦꯟꯇꯦꯜꯗꯒꯤ ꯂꯧꯕꯗꯨꯅ ꯈꯔ ꯃꯔꯨꯝꯕꯨꯗꯤ ꯆꯪꯉꯤ, ꯑꯗꯨ ꯑꯣꯏꯔꯁꯨ ꯈꯔ ꯀꯩꯅꯣ ꯇꯧꯗ꯭ꯔꯦꯕ, ꯂꯣꯗ꯭ꯔꯦꯕ꯫ ꯑꯗꯨꯗꯨꯅ ꯑꯆꯥꯔ ꯑꯣꯏꯅ ꯁꯦꯝꯃꯒꯦ꯫ ꯃꯌꯥꯝꯁꯤꯒ ꯂꯩꯔꯦ ꯏꯔꯣꯝꯕꯗꯣ꯫ ꯑꯗꯣ ꯍꯧꯖꯤꯛ ꯐꯗꯤꯒꯣꯝ ꯈꯔ ꯆꯥꯏꯁꯜꯂꯒꯦ꯫ ꯐꯗꯤꯒꯣꯝꯁꯦ ꯄꯦꯟꯅ ꯆꯥꯏꯁꯜꯂꯒꯦ꯫ ꯍꯥꯎꯔꯅꯤ꯫ ꯌꯣꯡꯆꯥꯛꯅ ꯁꯨꯃꯥꯏꯅ ꯍꯥꯞꯄꯒꯦ꯫ ꯏꯔꯣꯟ ꯏꯔꯣꯟꯅ ꯇꯤꯟ ꯇꯥꯔꯦ ꯑꯗꯨꯅꯤ꯫ ꯍꯥꯎꯔꯅꯤ ꯏꯔꯣꯟꯕꯁꯦ꯫ ꯑꯥꯂꯨꯒ ꯌꯣꯡꯆꯥꯛꯀ ꯏꯔꯣꯟꯕ ꯁꯨꯃꯥꯏꯅ ꯂꯩꯔꯦ ꯃꯌꯥꯝ꯫ ꯑꯗꯨꯒ ꯁꯤꯁꯤꯅꯅꯦ ꯀꯩꯅꯣ ꯇꯧꯔꯤꯕ, ꯆꯦꯡꯁꯤꯟ ꯈꯔ ꯐꯨꯠꯂꯣꯏꯅꯅꯦ ꯃꯄꯥꯅ ꯆꯦꯡꯁꯤꯟ ꯈꯔ ꯐꯨꯠꯂꯤ꯫ ꯍꯧꯖꯤꯛꯇꯤ ꯀꯥꯡꯁꯣꯏ ꯆꯥꯕ, ꯆꯦꯡꯁꯤꯟ ꯐꯨꯠꯂꯒ ꯆꯥꯕ ꯍꯥꯎꯕ ꯃꯇꯝꯅꯤ ꯍꯧꯖꯤꯛ꯫ ꯃꯅꯤꯟꯁꯤꯅ ꯀꯩꯅꯣ ꯇꯧꯗ꯭ꯔꯦ, ꯃꯌꯦꯛ ꯁꯦꯡꯗ꯭ꯔꯦ꯫ ꯍꯥꯎꯔꯅꯤ꯫ ꯁꯨꯃꯥꯏꯅ ꯂꯩꯔꯦ꯫ ꯃꯌꯥꯝꯁꯤꯒ ꯂꯩꯔꯦ ꯉꯁꯤꯒꯤ ꯗꯤꯟꯅꯔꯒꯤ ꯃꯊꯦꯜ꯫ ꯏꯔꯣꯝꯕ ꯂꯩꯔꯦ, ꯉꯥ ꯑꯇꯥꯎꯕ ꯂꯩꯔꯦ, ꯀꯣꯕꯤ ꯂꯩꯔꯦ, ꯑꯗꯒꯤ ꯁꯤꯁꯤꯅ ꯉꯁꯥꯏꯒꯤ ꯉꯥ ꯊꯣꯡꯕ ꯈꯔ ꯂꯩꯕ꯫ ꯑꯗꯩ ꯁꯤꯅ ꯌꯦꯟꯁꯤꯟ ꯊꯣꯡꯕ ꯂꯩ, ꯌꯦꯟꯁꯤꯟ ꯀꯥꯡꯁꯣꯏ ꯍꯥꯏꯇꯥꯔꯦ, ꯆꯝꯊꯣꯡ꯫ ꯁꯨꯃꯥꯏꯅ ꯂꯩꯔꯦ ꯗꯤꯟꯅꯔꯒꯤ꯫ ꯁꯨꯃꯥꯏꯅ ꯂꯩꯔꯦ꯫ ꯌꯦꯔꯨꯝ ꯑꯣꯝꯂꯦꯠꯁꯨ ꯍꯧꯔꯤ꯫ ꯁꯤꯅ ꯌꯦꯔꯨꯝ ꯑꯣꯝꯂꯦꯠ ꯍꯧꯔꯦ꯫ ꯃꯩꯈꯨ ꯇꯥꯗꯧꯔꯕꯅꯤ ꯉꯁꯤꯒꯤ ꯗꯤꯟꯅꯔꯁꯦ꯫ ꯍꯥꯎꯔꯅꯤ ꯃꯌꯥꯝ꯫ ꯆꯥꯊꯔꯒꯦ꯫